ꯑꯍꯥꯟꯕꯗ ꯃꯔꯨꯑꯣꯏꯕ ꯄꯥꯎ꯫ ꯂꯨꯄꯥ ꯀ꯭ꯔꯣꯔ 1 ꯂꯥꯈ 23 ꯔꯣꯝꯒꯤ ꯑꯣꯏꯒꯗꯕ ꯕ꯭ꯔꯥꯎꯟ ꯁꯨꯒꯔ ꯑꯁꯥꯝ ꯔꯥꯏꯐꯜꯁꯅ ꯇꯣꯉꯥꯟ ꯇꯣꯉꯥꯟꯕ ꯃꯐꯝꯗꯒꯤ ꯐꯥꯒꯠꯈ꯭ꯔꯦ꯫ ꯏꯝꯐꯥꯜ ꯏꯁ ꯗꯤꯁꯇ꯭ꯔꯤꯛ ꯄꯨꯂꯤꯁ ꯀꯃꯥꯟꯗꯣꯒꯤ ꯇꯤꯝ ꯑꯃꯅꯁꯨ ꯇ꯭ꯔꯛ ꯑꯃꯗꯒꯤ ꯍꯦꯔꯣꯏꯟ ꯀꯦꯖꯤ 2 ꯒ꯭ꯔꯥꯝ 228ꯒ ꯀꯣꯟꯅꯅ ꯃꯤꯑꯣꯏ ꯑꯅꯤ ꯐꯥꯒꯠꯄ ꯉꯝꯈ꯭ꯔꯦ꯫ ꯈꯨꯔꯨꯝꯖꯔꯤ꯫ ꯊꯤꯡꯕꯥꯏꯖꯝ ꯁꯅꯥꯇꯣꯝꯕꯤꯗꯒꯤ ꯃꯃꯤ ꯇꯤꯚꯤ ꯅ꯭ꯌꯨꯁ ꯑꯞꯗꯦꯠ ꯂꯧꯕꯤꯁꯤ꯫ ꯂꯨꯄꯥ ꯀ꯭ꯔꯣꯔ 1 ꯂꯥꯈ 23 ꯔꯣꯝꯒꯤ ꯑꯣꯏꯒꯗꯕ ꯕ꯭ꯔꯥꯎꯟ ꯁꯨꯒꯔ ꯒ꯭ꯔꯥꯝ 612 ꯉꯔꯥꯡ ꯑꯁꯥꯝ ꯔꯥꯏꯐꯜꯁꯀꯤ ꯇꯦꯡꯅꯧꯄꯜ ꯑꯃꯁꯨꯡ ꯆꯁꯥꯠ ꯕꯇꯥꯂꯤꯌꯟꯅ ꯇꯣꯉꯥꯟ ꯇꯣꯉꯥꯟꯕ ꯃꯐꯝꯗꯒꯤ ꯐꯥꯒꯠꯄ ꯉꯝꯈ꯭ꯔꯦ ꯍꯥꯏꯔꯤ꯫ ꯑꯁꯥꯝ ꯔꯥꯏꯐꯜꯁꯇꯒꯤ ꯐꯪꯕ ꯄꯥꯎ ꯑꯃꯒꯤ ꯃꯇꯨꯡ ꯏꯟꯅ, IGAR ꯁꯥꯎꯊꯀꯤ ꯃꯤꯠꯌꯦꯡ ꯃꯈꯥꯗ ꯉꯔꯥꯡ ꯇꯦꯡꯅꯧꯄꯜ ꯑꯃꯁꯨꯡ ꯆꯁꯥꯠ ꯕꯇꯥꯂꯤꯌꯟꯅ ꯉꯝꯈꯩ ꯂꯥꯟꯅ ꯄꯨꯁꯤꯜꯂꯛꯄ ꯅꯤꯁꯥꯒꯤ ꯄꯣꯠꯂꯝꯁꯤꯡ ꯊꯤꯡꯅꯕ ꯇꯦꯡꯅꯧꯄꯜ ꯑꯃꯁꯨꯡ ꯀꯥꯝꯖꯣꯡꯗ ꯑꯣꯄꯔꯦꯁꯟ ꯆꯠꯊꯈꯤ꯫ ꯈꯨꯗꯦꯡꯊꯥꯕꯤꯗ ꯔꯨꯇꯤꯟ ꯑꯣꯏꯅ ꯆꯠꯊꯈꯤꯕ ꯐ꯭ꯔꯤꯁꯀꯤꯡ ꯆꯦꯀꯤꯡ ꯑꯃꯗ ꯇꯨ ꯋꯤꯂꯔ ꯊꯧꯗꯨꯅ ꯂꯥꯛꯄ ꯃꯤꯑꯣꯏ ꯑꯃ ꯈꯥꯝꯍꯜꯂꯕ ꯃꯇꯨꯡ ꯆꯦꯛ ꯇꯧꯕꯗ ꯂꯨꯄꯥ ꯀ꯭ꯔꯣꯔ 1 ꯂꯥꯈ 22 ꯔꯣꯝꯒꯤ ꯑꯣꯏꯒꯗꯕ ꯁꯣꯞ ꯀꯦꯁ 15ꯗ ꯍꯥꯞꯇꯨꯅ ꯄꯨꯔꯛꯈꯤꯕ ꯕ꯭ꯔꯥꯎꯟ ꯁꯨꯒꯔ ꯒ꯭ꯔꯥꯝ 612 ꯑꯁꯤ ꯐꯥꯒꯠꯄ ꯉꯝꯈꯤ꯫ ꯑꯃꯔꯣꯝꯗ, ꯏꯟꯇꯦꯂꯤꯖꯦꯟꯁꯇꯒꯤ ꯐꯪꯕ ꯄꯥꯎ ꯑꯃꯒꯤ ꯃꯇꯨꯡ ꯏꯟꯅ, ꯀꯥꯝꯖꯣꯡ ꯗꯤꯁꯇ꯭ꯔꯤꯛꯀꯤ ꯃꯅꯨꯡ ꯆꯟꯕ ꯏꯟꯗꯣ ꯃ꯭ꯌꯥꯟꯃꯥꯔ ꯉꯝꯈꯩ ꯄꯔꯤꯡꯗ ꯗ꯭ꯔꯒ ꯄꯨꯊꯣꯛ ꯄꯨꯁꯤꯟ ꯇꯧꯔꯦ ꯍꯥꯏꯕꯒꯤ ꯑꯀꯛꯅꯕ ꯄꯥꯎ ꯑꯃ ꯐꯪꯕꯗꯒꯤ ꯑꯁꯥꯝ ꯔꯥꯏꯐꯜꯁꯀꯤ ꯄꯔꯁꯣꯅꯦꯜꯁꯤꯡꯅ ꯃꯐꯝ ꯑꯗꯨꯗ ꯑꯣꯄꯔꯦꯁꯟ ꯆꯠꯊꯈꯤ꯫ ꯃꯗꯨꯗ ꯃꯤꯑꯣꯏ ꯑꯃ ꯂꯨꯄꯥ ꯂꯥꯈ 1 ꯔꯣꯝꯒꯤ ꯑꯣꯏꯒꯗꯕ ꯕ꯭ꯔꯥꯎꯟ ꯁꯨꯒꯔꯒ ꯀꯣꯟꯅꯅ ꯐꯥꯒꯠꯄ ꯉꯝꯈꯤ꯫ ꯂꯣꯏꯅꯅ ꯃꯉꯣꯟꯗꯒꯤ ꯕꯔꯃꯥꯒꯤ ꯁꯦꯜ ꯈꯔꯁꯨ ꯐꯥꯒꯠꯈꯤ ꯍꯥꯏꯔꯤ꯫ ꯐꯥꯔꯕ ꯃꯤꯑꯣꯏ ꯑꯅꯤꯃꯛ ꯃꯈꯥ ꯇꯥꯕ ꯂꯣꯒꯤ ꯊꯕꯛ ꯂꯧꯈꯠꯅꯅꯕ ꯃꯣꯔꯦ ꯑꯃꯁꯨꯡ ꯆꯁꯥꯠ ꯄꯨꯂꯤꯁ ꯁ꯭ꯇꯦꯁꯟꯗ ꯈꯨꯠꯁꯤꯟꯅꯈ꯭ꯔꯦ ꯍꯥꯏꯅ ꯄꯥꯎ ꯑꯁꯤꯅ ꯃꯈꯥ ꯇꯥꯔꯛꯂꯤ꯫ ꯃꯔꯛꯁꯤꯗ, ꯏꯝꯐꯥꯜ ꯏꯁ ꯗꯤꯁꯇ꯭ꯔꯤꯛ ꯄꯨꯂꯤꯁ ꯀꯃꯥꯟꯗꯣꯒꯤ ꯇꯤꯝ ꯑꯃꯅ ꯇ꯭ꯔꯛ ꯑꯃꯗꯒꯤ ꯍꯦꯔꯣꯏꯟ ꯅꯝꯕꯔ 4 ꯀꯦꯖꯤ 2 ꯒ꯭ꯔꯥꯝ 228ꯒ ꯀꯣꯟꯅꯅ ꯃꯤꯑꯣꯏ ꯑꯅꯤ ꯐꯥꯒꯠꯄ ꯉꯝꯈ꯭ꯔꯦ꯫ ꯄꯨꯂꯤꯁꯇꯒꯤ ꯐꯪꯕ ꯄꯥꯎ ꯑꯃꯒꯤ ꯃꯇꯨꯡ ꯏꯟꯅ, ꯍꯦꯔꯣꯏꯟ ꯅꯝꯕꯔ 4ꯒ ꯀꯣꯟꯅꯅ ꯐꯥꯔꯕ ꯃꯤꯑꯣꯏꯁꯤꯡ ꯑꯗꯨꯗꯤ ꯃꯟꯇ꯭ꯔꯤꯄꯨꯈ꯭ꯔꯤ ꯗꯦꯕꯤꯂꯦꯟꯗꯒꯤ ꯑꯕꯤꯅꯥꯁ ꯀꯣꯂꯤ, ꯆꯍꯤ 30, ꯑꯃꯗꯤ ꯀꯪꯂꯥꯇꯣꯝꯕꯤ ꯗꯨꯔꯒꯥ ꯃꯟꯗꯤꯔꯗꯒꯤ ꯍꯧꯖꯤꯛꯅ ꯁꯦꯅꯥꯄꯇꯤ ꯋꯣꯈꯥ ꯕꯖꯥꯔꯗ ꯂꯩꯕ ꯁꯥꯒꯔ ꯁꯔꯃ, ꯆꯍꯤ 18ꯅꯤ ꯍꯥꯏꯔꯤ꯫ ꯃꯤꯑꯣꯏ ꯑꯅꯤ ꯑꯗꯨ ꯉꯔꯥꯡ ꯅꯨꯡꯊꯤꯜ ꯄꯨꯡ 1:30ꯔꯣꯝ ꯇꯥꯕ ꯑꯗꯨꯋꯥꯏꯗ ꯈꯥꯕꯝ ꯂꯝꯈꯥꯏꯒꯤ ꯁꯨꯁꯃꯥ ꯐꯣꯇꯣ ꯁ꯭ꯇꯨꯗꯤꯑꯣ ꯃꯄꯥꯗꯒꯤ ꯐꯥꯕꯅꯤ ꯍꯥꯏꯔꯤ꯫ ꯄꯨꯂꯤꯁꯅ ꯃꯈꯣꯏꯅ ꯊꯥꯗꯣꯔꯛꯄ ꯄꯨꯂꯤꯁꯅ ꯃꯈꯣꯏꯅ ꯊꯧꯔꯛꯄ ꯇ꯭ꯔꯛ ꯑꯗꯨ ꯃꯐꯝ ꯑꯗꯨꯗ ꯐꯥꯗꯨꯅ ꯆꯦꯛ ꯇꯧꯕꯗ ꯇ꯭ꯔꯛ ꯑꯗꯨꯒꯤ ꯁ꯭ꯄꯦꯌꯔ ꯇꯌꯥꯔꯗ ꯂꯣꯠꯇꯨꯅ ꯄꯨꯔꯛꯄ ꯁꯥꯄꯣꯟ ꯀꯦꯞ 176ꯇ ꯍꯥꯞꯄꯒ ꯄꯨꯔꯛꯄ ꯍꯦꯔꯣꯏꯟ ꯄꯥꯎꯗꯔ ꯀꯦꯖꯤ 2 ꯒ꯭ꯔꯥꯝ 228 ꯑꯗꯨ ꯐꯒꯠꯈꯤꯕꯅꯤ ꯍꯥꯏꯔꯤ꯫ ꯃꯟꯇ꯭ꯔꯤꯄꯨꯈ꯭ꯔꯤ ꯗꯦꯕꯤ ꯂꯦꯟꯗꯒꯤ ꯑꯕꯤꯅꯥꯁ ꯀꯣꯂꯤꯅ ꯇ꯭ꯔꯛ ꯑꯗꯨꯒꯤ ꯗ꯭ꯔꯥꯏꯚꯔꯅꯤ ꯍꯥꯏꯔꯤ꯫ ꯐꯥꯔꯕ ꯃꯤꯑꯣꯏ ꯑꯅꯤ ꯑꯗꯨ ꯗ꯭ꯔꯒꯁꯤꯡ ꯑꯗꯨꯒ ꯀꯣꯟꯅꯅ ꯃꯈꯣꯏꯅ ꯇꯣꯡꯂꯛꯄ ꯇ꯭ꯔꯛ ꯑꯃꯗꯤ ꯃꯈꯣꯏ ꯃꯈꯣꯏꯒꯤ ꯃꯣꯕꯥꯏꯜꯁꯤꯡ ꯌꯥꯎꯅ ꯃꯈꯥ ꯇꯥꯕ ꯂꯣꯒꯤ ꯊꯕꯛ ꯂꯧꯈꯠꯅꯅꯕ ꯍꯩꯉꯥꯡ ꯄꯨꯂꯤꯁ ꯁ꯭ꯇꯦꯁꯟꯗ ꯁꯤꯟꯅꯈ꯭ꯔꯦ ꯍꯥꯏꯔꯤ꯫ ꯂꯣꯒꯤ ꯋꯥꯡꯃꯗ ꯄꯣꯄꯤ ꯄꯥꯝꯕꯤ ꯊꯥꯍꯟꯕꯒꯤꯗꯃꯛ ꯀꯥꯡꯄꯣꯛꯄꯤ ꯗꯤꯁꯇ꯭ꯔꯤꯛꯀꯤ ꯃꯅꯨꯡ ꯆꯟꯕ ꯃꯥꯎꯖꯥꯡ ꯈꯨꯜꯒꯤ ꯆꯤꯐ ꯂꯦꯠꯀꯥꯝ ꯈꯣꯡꯁꯥꯏꯗ ꯊꯥ ꯑꯁꯤꯒꯤ ꯇꯥꯡ 29ꯗ ꯁꯥꯏꯀꯨꯜ ꯄꯨꯂꯤꯁ ꯁ꯭ꯇꯦꯁꯟꯗ ꯂꯥꯛꯅꯕ ꯈꯪꯍꯟꯈ꯭ꯔꯦ꯫ ꯁꯥꯏꯀꯨꯜ ꯄꯨꯂꯤꯁ ꯁ꯭ꯇꯦꯁꯟꯒꯤ OCꯅ ꯃꯥꯎꯖꯥꯡ ꯈꯨꯜꯒꯤ ꯆꯤꯐ ꯂꯦꯠꯀꯥꯝ ꯍꯥꯎꯀꯤꯞꯇ ꯊꯥꯕ ꯁꯃꯟ ꯑꯃꯒꯤ ꯃꯇꯨꯡ ꯏꯟꯅ ꯂꯣꯒꯤ ꯋꯥꯡꯃꯗ ꯃꯥꯎꯖꯥꯡ ꯈꯨꯜꯗ ꯄꯣꯄꯤ ꯄꯥꯝꯕꯤ ꯊꯥꯕꯒ ꯃꯔꯤ ꯂꯩꯅꯅ ꯊꯥ ꯑꯁꯤꯒꯤ ꯇꯥꯡ 29ꯒꯤ ꯑꯌꯨꯛ ꯄꯨꯡ 11ꯗ ꯏꯟꯀ꯭ꯋꯥꯏꯔꯤ ꯑꯃ ꯆꯠꯊꯒꯅꯤ꯫ ꯍꯥꯏꯔꯤꯕ ꯅꯨꯃꯤꯠ ꯑꯁꯤꯒꯤ ꯄꯨꯡꯐꯝ ꯑꯁꯤꯗ ꯁꯥꯏꯀꯨꯜ ꯄꯨꯂꯤꯁꯀꯤ ꯑꯣꯐꯤꯁ ꯏꯟꯆꯥꯔꯖꯀꯤ ꯑꯣꯐꯤꯁꯇ ꯂꯥꯛꯀꯗꯕꯅꯤ꯫ ꯀꯔꯤꯒꯨꯝꯕ ꯂꯥꯛꯇꯕ ꯊꯣꯛꯂꯕꯗꯤ ꯃꯈꯥ ꯇꯥꯕ ꯂꯤꯒꯦꯜ ꯑꯦꯛꯁꯟ ꯂꯧꯈꯠꯀꯅꯤ ꯍꯥꯏꯕ ꯋꯥꯐꯝ ꯁꯃꯟ ꯑꯗꯨꯅ ꯃꯈꯥ ꯄꯜꯂꯤ ꯍꯥꯏꯔꯤ꯫ ꯍꯧꯈꯤꯕ ꯆꯍꯤ ꯀꯌꯥꯒꯤ ꯃꯃꯥꯡꯗꯒꯤ ꯊꯧꯕꯥꯜ ꯗꯤꯁꯇ꯭ꯔꯤꯛꯀꯤ ꯂꯤꯂꯣꯡ ꯆꯥꯎꯕꯣꯛ ꯃꯥꯏꯔꯦꯟ ꯈꯨꯟꯗ ꯈꯨꯠꯁꯦꯝꯒꯤ ꯏꯆꯥꯎ ꯃꯥꯌꯣꯛꯅꯗꯨꯅ ꯃꯐꯝ ꯑꯁꯤꯒꯤ ꯈꯨꯟꯖꯥꯁꯤꯡ ꯑꯋꯥꯕ ꯀꯌꯥ ꯃꯥꯌꯣꯛꯅꯔꯤ꯫ ꯍꯤꯔꯝ ꯑꯁꯤꯗ ꯃꯔꯤ ꯂꯩꯅꯕꯁꯤꯡꯅ ꯃꯤꯠꯌꯦꯡ ꯆꯪꯕꯤꯗꯨꯅ ꯃꯤꯌꯥꯝꯒꯤ ꯑꯋꯥꯕ ꯑꯁꯤ ꯀꯣꯛꯍꯟꯕꯤꯌꯨ ꯍꯥꯏꯅ ꯔꯤꯇꯥꯌꯔꯗ ꯑꯦꯀꯥꯎꯟꯇꯦꯟꯠ MD ꯍꯁꯟꯅ ꯃꯅꯤꯄꯨꯔ ꯂꯩꯉꯥꯛꯀꯤ ꯄꯨꯛꯅꯤꯡ ꯆꯤꯡꯁꯤꯜꯂꯛꯂꯤ꯫ ꯋꯥꯐꯝ ꯑꯁꯤ ꯉꯁꯤ ꯄꯥꯎꯃꯤꯁꯤꯡꯒ ꯎꯅꯕ ꯑꯃꯗ MD ꯍꯁꯟꯅ ꯐꯣꯡꯗꯣꯛꯈꯤꯕꯅꯤ꯫ ꯃꯍꯥꯛꯅ ꯍꯥꯏ, ꯂꯤꯂꯣꯡ ꯆꯥꯎꯕꯣꯛ ꯃꯥꯏꯔꯦꯟ ꯈꯨꯟꯗ ꯏꯁꯤꯡ ꯆꯦꯟꯊꯣꯛꯐꯝ ꯎꯀꯨ ꯂꯩꯖꯗ꯭ꯔꯕꯁꯨ, MD ꯁꯂꯥꯎ, ꯍꯦꯂꯤꯝ ꯍꯖꯤꯅꯆꯤꯡꯕ ꯃꯤꯑꯣꯏ ꯑꯍꯨꯝ ꯃꯔꯤꯅ ꯐꯥꯔꯝ ꯇꯧꯔꯤ, ꯃꯈꯣꯏꯒꯤ ꯄꯇꯥꯅꯤ ꯍꯥꯏꯗꯨꯅ ꯄꯟ ꯊꯤꯡꯖꯤꯜꯂꯛꯄꯗꯒꯤ ꯅꯣꯡ ꯈꯤꯇꯪ ꯇꯥꯕꯒ ꯂꯧ ꯄꯔꯤ 10ꯔꯣꯝ, ꯃꯅꯥ ꯃꯁꯤꯡ ꯊꯥꯕ ꯏꯪꯈꯣꯜ ꯈꯔ ꯑꯃꯗꯤ ꯌꯨꯝ ꯇꯔꯦꯠ ꯅꯤꯄꯥꯟ ꯏꯁꯤꯡꯅ ꯊꯨꯝꯖꯤꯟꯕꯒꯤ ꯑꯋꯥꯕ ꯀꯌꯥ ꯃꯥꯌꯣꯛꯅꯗꯨꯅ ꯂꯥꯛꯂꯤ꯫ ꯏꯁꯤꯡ ꯃꯣꯠꯈꯠꯄ ꯑꯁꯤꯅ ꯃꯔꯝ ꯑꯣꯏꯔꯒ ꯍꯧꯈꯤꯕ ꯆꯍꯤꯗꯒꯤ ꯃꯐꯝ ꯑꯁꯤꯒꯤ ꯂꯧꯐꯝꯁꯤꯡ ꯂꯧ ꯄꯥꯟꯕ ꯌꯥꯗꯕ, ꯏꯪꯈꯣꯜꯁꯤꯡꯗ ꯃꯅꯥ ꯃꯁꯤꯡ ꯊꯥꯕ ꯌꯥꯗꯕꯒꯤ ꯑꯋꯥꯕ ꯀꯌꯥ ꯃꯥꯌꯣꯛꯅꯗꯨꯅ ꯂꯥꯛꯂꯤ꯫ ꯃꯁꯤꯗ ꯅꯠꯇꯅ ꯃꯁꯖꯤꯗꯀꯤ ꯇꯣꯏꯂꯦꯠ ꯊꯨꯝꯖꯤꯟꯕ, ꯂꯝꯕꯤꯗ ꯆꯠꯊꯣꯛ ꯆꯠꯁꯤꯟ ꯌꯥꯗꯕꯒꯤ ꯑꯋꯥꯕ ꯀꯌꯥ ꯃꯥꯌꯣꯛꯅꯗꯨꯅ ꯂꯥꯛꯂꯤ꯫ ꯏꯁꯤꯡ ꯆꯦꯟꯗꯅ ꯂꯩꯕ ꯑꯁꯤꯅ ꯂꯥꯏꯅꯥ ꯇꯤꯟꯅꯥ ꯁꯟꯗꯣꯔꯛꯀꯗ꯭ꯔꯥ ꯍꯥꯏꯕꯒꯤ ꯃꯤꯄꯥꯏꯕ ꯐꯥꯎꯅꯔꯦ꯫ ꯍꯤꯔꯝ ꯑꯁꯤꯒꯤ ꯃꯇꯥꯡꯗ ꯍꯧꯈꯤꯕ ꯆꯍꯤꯗꯁꯨ DC ꯊꯧꯕꯥꯜꯗ ꯏꯁꯤꯡ ꯊꯤꯡꯖꯤꯜꯂꯤꯕ ꯄꯜ ꯑꯁꯤ ꯂꯧꯊꯣꯛꯄꯤꯅꯕ ꯍꯥꯏꯖꯈꯤꯕ ꯂꯩꯈ꯭ꯔꯕꯅꯤ, ꯑꯗꯨꯕꯨ ꯍꯣꯔꯦꯟ ꯍꯌꯦꯡ ꯇꯧꯗꯨꯅ ꯂꯩꯔꯛꯂꯤ꯫ ꯃꯔꯝ ꯑꯗꯨꯅ ꯃꯅꯤꯄꯨꯔ ꯂꯩꯉꯥꯛꯀꯤ ꯃꯔꯤ ꯂꯩꯅꯕꯁꯤꯡꯅ ꯑꯊꯨꯕꯗ ꯌꯦꯡꯁꯤꯟꯗꯨꯅ ꯄꯟ ꯑꯁꯤ ꯂꯧꯊꯣꯛꯄꯤꯔꯒ ꯃꯤꯌꯥꯝꯅ ꯊꯦꯡꯅꯔꯤꯕ ꯈꯨꯠꯁꯦꯝꯒꯤ ꯏꯆꯥꯎ ꯑꯁꯤꯗ ꯀꯟꯕꯤꯌꯨ ꯍꯥꯏꯅ MD ꯍꯁꯟꯅ ꯃꯅꯤꯄꯨꯔ ꯂꯩꯉꯥꯛꯀꯤ ꯄꯨꯛꯅꯤꯡ ꯆꯤꯡꯁꯤꯜꯂꯛꯂꯤ꯫ ꯆꯥꯎꯔꯥꯛꯅ ꯂꯧ ꯄꯔꯤ 10ꯃꯨꯛꯅꯤ, ꯌꯨꯝ ꯇꯔꯦꯠ ꯅꯤꯄꯥꯜ ꯑꯃ ꯊꯨꯝꯃꯦ꯫ ꯏꯁꯤꯡꯁꯤ ꯆꯦꯟꯐꯝꯗ ꯆꯦꯟꯒꯗꯕ ꯁꯔꯨꯛꯇꯨꯗ ꯃꯈꯣꯏꯒꯤ ꯄꯇꯥ ꯂꯩꯅꯤ ꯍꯥꯏꯔꯒ ꯏꯁꯤꯡꯁꯤ ꯊꯤꯡꯖꯤꯟꯗꯅ ꯃꯈꯣꯏꯅ ꯐꯥꯔꯝ ꯇꯧꯁꯤꯜꯂꯦ꯫ ꯐꯥꯔꯝ ꯇꯧꯕꯅꯤꯅ ꯄꯜ ꯑꯀꯣꯏꯕ ꯈꯥꯖꯤꯟꯕꯅꯤꯅ ꯏꯁꯤꯡ ꯆꯦꯟꯐꯝ ꯊꯝꯕꯤꯗ꯭ꯔꯦ ꯃꯈꯣꯏꯅ꯫ ꯑꯗꯨꯅ ꯃꯔꯝ ꯑꯣꯏꯔꯒ ꯅꯣꯡ ꯇꯥꯔꯛꯄ ꯃꯇꯝꯗ ꯏꯆꯨꯝꯁꯤꯅ ꯃꯔꯝ ꯑꯣꯏꯔꯒ ꯍꯥꯏꯔꯤꯕ ꯌꯨꯝ ꯊꯨꯝꯕ, ꯑꯗꯒꯤ ꯂꯧ ꯄꯔꯤ 10ꯃꯨꯛꯁꯤ ꯃꯥꯡꯍꯟꯕ, ꯍꯥꯀꯨꯝꯁꯨ ꯁꯨꯃꯥꯏꯅ ꯇꯧꯗꯅ AGT ꯃꯥꯡꯈ꯭ꯔꯦ꯫ ꯑꯗꯣ ꯑꯩꯈꯣꯏ DCꯗ ꯑꯩꯈꯣꯏꯅ ꯃꯁꯤ ꯇꯧꯕꯤꯌꯨ ꯈꯣꯠꯄꯤꯌꯨ ꯍꯥꯏ꯫ ꯑꯗꯨ ꯍꯣꯔꯦꯟꯒ ꯍꯌꯦꯡꯒ ꯇꯧ ꯂꯩꯔꯦ꯫ ꯍꯧꯖꯤꯛꯁꯨ ꯍꯟꯗꯛꯁꯨ ꯑꯁꯨꯃꯥꯏꯅ ꯊꯨꯝꯃꯦ꯫ ꯑꯗꯨꯅ ꯄ꯭ꯔꯖꯥꯁꯤꯡꯁꯤ ꯌꯥꯝ ꯋꯥꯅꯔꯦ꯫ ꯋꯥꯔ ꯑꯣꯟ ꯗ꯭ꯔꯒꯁ ꯀꯦꯝꯄꯦꯟꯒꯤ ꯃꯇꯨꯡ ꯆꯟꯅ Illicit Drug Abuse and Prevention ꯍꯥꯏꯅ ꯃꯤꯡꯊꯣꯟꯕ ꯊꯧꯔꯝ ꯑꯃ ꯆꯥꯟꯗꯦꯜ ꯗꯤꯁꯇ꯭ꯔꯤꯛ ꯄꯨꯂꯤꯁ ꯑꯃꯁꯨꯡ 21ꯁꯨꯕ ꯑꯁꯥꯝ ꯔꯥꯏꯐꯜꯁꯅ ꯁꯤꯟꯗꯨꯅ ꯆꯥꯟꯗꯦꯜꯒꯤ ꯃꯍꯥ ꯌꯨꯅꯤꯌꯟ ꯒꯚꯔꯟꯃꯦꯟꯠ ꯍꯥꯌꯔ ꯁꯦꯀꯦꯟꯗꯔꯤ ꯁ꯭ꯀꯨꯜꯗ ꯉꯔꯥꯡ ꯄꯥꯡꯊꯣꯛꯈ꯭ꯔꯦ꯫ ꯊꯧꯔꯝ ꯑꯗꯨꯗ ꯆꯥꯟꯗꯦꯜ ꯗꯤꯁꯇ꯭ꯔꯤꯛꯀꯤ DC M ꯔꯥꯖꯀꯨꯃꯥꯔ, ꯗꯤꯁꯇ꯭ꯔꯤꯛ ꯑꯁꯤꯃꯛꯀꯤ SP ꯍꯦꯃꯟꯠ ꯄꯥꯟꯗꯦ, 21ꯁꯨꯕ ꯑꯁꯥꯝ ꯔꯥꯏꯐꯜꯁꯀꯤ ꯃꯦꯖꯔ S ꯃꯅꯣꯕꯤꯖꯦ, ꯍꯥꯟꯅꯒꯤ ꯏꯟꯇꯔꯅꯦꯁꯅꯦꯜ ꯐꯨꯠꯕꯣꯜ ꯄ꯭ꯂꯦꯌꯔ ꯃꯣꯏꯔꯥꯡꯊꯦꯝ ꯒꯧꯔꯃꯅꯤ ꯑꯃꯁꯨꯡ ꯑꯦꯌꯔ ꯏꯟꯗꯤꯌꯥꯗ ꯄꯥꯏꯂꯣꯠ ꯑꯣꯏꯔꯤꯕꯤ ꯃꯍꯥꯛꯀꯤ ꯂꯣꯏꯅꯕꯤ ꯄꯨꯁꯄꯥꯟꯖꯂꯤ ꯄꯣꯠꯁꯪꯕꯝꯁꯨ ꯁꯔꯨꯛ ꯌꯥꯈꯤ꯫ ꯃꯍꯩꯔꯣꯏ 150ꯔꯣꯝꯅ ꯁꯔꯨꯛ ꯌꯥꯕ ꯊꯧꯔꯝ ꯑꯗꯨꯗ DC ꯔꯥꯖꯀꯨꯃꯥꯔꯅ ꯃꯍꯥꯛꯀꯤ ꯑꯣꯏꯕ ꯄꯨꯟꯁꯤꯒꯤ ꯋꯥꯔꯤ ꯀꯌꯥ ꯇꯝꯈꯤꯕꯒ ꯂꯣꯏꯅꯅ ꯈꯨꯟꯅꯥꯏꯗ ꯀꯥꯏꯔꯛꯀꯗꯕ ꯊꯕꯛꯁꯤꯡꯗꯒꯤ ꯂꯥꯞꯊꯣꯛꯅ ꯂꯩꯅꯕ ꯄꯥꯎꯇꯥꯛ ꯀꯌꯥ ꯄꯤꯈꯤ꯫ ꯄꯨꯟꯁꯤꯗ ꯃꯥꯏ ꯄꯥꯛꯄ ꯑꯃꯁꯨꯡ ꯃꯤꯑꯣꯏꯕ ꯈꯨꯟꯅꯥꯏꯒꯤ ꯀꯥꯟꯅꯒꯗꯕ ꯊꯕꯛ ꯊꯧꯔꯝꯁꯤꯡ ꯄꯥꯡꯊꯣꯛꯄ ꯉꯝꯅꯕ ꯃꯍꯩꯔꯣꯏꯁꯤꯡꯗ ꯄꯥꯎꯇꯥꯛ ꯀꯌꯥ ꯑꯃꯁꯨ ꯄꯤꯈꯤ꯫ ꯊꯧꯔꯝ ꯑꯗꯨꯒ ꯃꯔꯤ ꯂꯩꯅꯅ ꯍꯥꯟꯅꯒꯤ ꯏꯟꯇꯔꯅꯦꯁꯅꯦꯜ ꯐꯨꯠꯕꯣꯂꯔ ꯒꯧꯔꯃꯅꯤꯅ ꯃꯔꯨꯞ ꯃꯄꯥꯡꯁꯤꯡꯒꯤ ꯄ꯭ꯔꯦꯁꯔꯗꯒꯤ ꯀꯔꯝꯅ ꯉꯥꯛꯊꯣꯛꯀꯅꯤ ꯑꯃꯁꯨꯡ ꯐꯠꯇꯕ ꯊꯕꯛꯇꯒꯤ ꯂꯥꯞꯅ ꯂꯩꯅꯕꯒꯤ ꯃꯇꯥꯡꯗꯁꯨ ꯃꯍꯩꯔꯣꯏꯁꯤꯡꯒ ꯏꯟꯇꯔꯦꯛꯁꯟ ꯇꯧꯈꯤ꯫ ꯂꯣꯏꯅꯅ ꯃꯍꯥꯛꯀꯤ ꯄꯨꯟꯁꯤꯒꯤ ꯑꯣꯏꯕ ꯑꯋꯥ ꯅꯨꯡꯉꯥꯏꯒꯤ ꯋꯥꯔꯤ ꯀꯌꯥꯁꯨ ꯂꯤꯗꯨꯅ ꯃꯍꯩꯔꯣꯏꯁꯤꯡ ꯑꯗꯨꯗ ꯄꯨꯛꯅꯤꯡ ꯊꯧꯒꯠꯈꯤ꯫ So all I want to say to you all is that believe in yourself, make sure that there is self-awareness of what's happening around you. Stay away from the drugs and the pollution. ꯑꯗꯨꯒ believe in yourself, what you want to become, be clear with that. There's so much to do in your life, so there's so much to do. ꯅꯣꯏ ꯍꯧꯖꯤꯛ ꯁ꯭ꯀꯨꯜꯗꯒꯤ ꯊꯣꯛꯑꯒ ꯑꯦꯖꯨꯀꯦꯁꯟ ꯌꯥꯎꯗꯕ ꯌꯥꯔꯣꯏ, you need to study, you need to study hard. ꯅꯍꯥꯁꯤꯡꯅ ꯐꯠꯇꯕ ꯍꯩꯅꯕꯤ ꯊꯕꯛ ꯑꯃꯁꯨꯡ ꯃꯈꯣꯏꯅ ꯅꯨꯡꯉꯥꯏꯅ ꯃꯇꯝ ꯂꯦꯜꯂꯤꯕ ꯊꯕꯛ ꯊꯧꯔꯝꯁꯤꯡꯗꯒꯤ ꯅꯥꯊꯩꯗꯨꯅ ꯄꯨꯟꯁꯤꯒꯤ ꯄꯥꯟꯗꯝ ꯐꯪꯕ ꯉꯝꯅꯕ ꯍꯣꯠꯅꯒꯗꯕꯅꯤ ꯍꯥꯏꯅ SP ꯍꯦꯃꯟꯠ ꯄꯥꯟꯗꯦꯅ ꯊꯧꯔꯝꯒꯤ ꯀꯤ-ꯅꯣꯠ ꯑꯦꯗ꯭ꯔꯦꯁ ꯑꯣꯏꯅ ꯃꯍꯩꯔꯣꯏꯁꯤꯡꯗ ꯑꯄꯤꯜ ꯇꯧꯈꯤ꯫ ꯃꯅꯤꯄꯨꯔꯒꯤ ꯅꯣꯡꯆꯨꯞ ꯃꯥꯏꯀꯩꯗ ꯂꯩꯕ ꯁꯨꯔꯃꯥ ꯚꯦꯂꯤ ꯑꯃꯗꯤ ꯕꯔꯥꯛ ꯚꯦꯂꯤꯗ ꯈꯨꯟꯗꯥꯔꯤꯕ ꯃꯅꯤꯄꯨꯔꯤꯁꯤꯡ ꯑꯁꯤ ꯆꯍꯤ 7 ꯈꯨꯟꯇꯥꯛꯄ ꯃꯇꯝꯗ ꯂꯥꯟꯖꯦꯟꯗꯨꯅ ꯈꯨꯟꯗꯥꯕ ꯍꯧꯈꯤꯕ ꯅꯠꯇꯦ꯫ ꯃꯐꯝ ꯑꯁꯤ ꯆꯍꯤ 7 ꯈꯨꯟꯇꯥꯛꯄ ꯃꯇꯝꯒꯤ ꯃꯃꯥꯡꯗꯒꯤ ꯃꯩꯇꯩ ꯅꯤꯡꯊꯧꯒꯤ ꯃꯈꯥꯗ ꯂꯩꯗꯨꯅ ꯈꯨꯟꯗꯥꯕ ꯍꯧꯈ꯭ꯔꯕ ꯃꯅꯤꯄꯨꯔꯤꯁꯤꯡꯒꯤ ꯑꯁꯦꯡꯕ ꯂꯝꯅꯤ ꯍꯥꯏꯅ ꯂꯥꯏꯅꯤꯡꯊꯧ ꯁꯅꯥꯃꯍꯤ ꯇꯦꯝꯄꯜ ꯕꯣꯔꯗ ꯍꯌꯤꯡ ꯈꯣꯡꯕꯥꯜꯒꯤ ꯃꯦꯝꯕꯔ ꯑꯊꯣꯛꯄꯝ ꯆꯤꯡꯂꯦꯝꯕꯅ ꯐꯣꯡꯗꯣꯛꯈ꯭ꯔꯦ꯫ ꯋꯥꯐꯝ ꯑꯁꯤ ꯆꯍꯤ 300ꯒꯤ ꯃꯇꯨꯡꯗ ꯇ꯭ꯔꯤꯄꯨꯔꯥꯒꯤ ꯙꯔꯃꯅꯒꯔ ꯗꯤꯁꯇ꯭ꯔꯤꯛꯀꯤ ꯀꯥꯃꯦꯁ꯭ꯋꯔꯗ ꯄꯥꯡꯊꯣꯛꯄ ꯏꯃꯥ ꯄꯥꯟꯊꯣꯏꯕꯤ ꯍꯔꯥꯎꯕ ꯍꯧꯗꯣꯛꯄꯒꯤ ꯊꯧꯔꯝꯗ ꯑꯊꯣꯛꯄꯝ ꯆꯤꯡꯂꯦꯝꯕꯅ ꯐꯣꯡꯗꯣꯛꯈꯤꯕꯅꯤ꯫ ꯂꯥꯏꯅꯤꯡꯊꯧ ꯁꯅꯥꯃꯍꯤ ꯇꯦꯝꯄꯜ ꯕꯣꯔꯗꯀꯤ ꯃꯤꯠꯌꯦꯡ ꯃꯈꯥꯗ ꯏꯃꯥ ꯄꯥꯟꯊꯣꯏꯕꯤ ꯊꯧꯒꯜ ꯀꯥꯡꯂꯨꯞ ꯀꯥꯃꯦꯁ꯭ꯋꯔꯅ ꯄꯥꯡꯊꯣꯛꯄ ꯂꯥꯏ ꯍꯔꯥꯎꯕ ꯍꯧꯗꯣꯛꯄꯒꯤ ꯊꯧꯔꯝ ꯑꯗꯨꯗ ꯑꯊꯣꯛꯄꯝ ꯆꯤꯡꯂꯦꯝꯕꯅ ꯍꯥꯏ, ꯄꯨꯋꯥꯔꯤ ꯅꯩꯅꯕꯁꯤꯡꯅ ꯁꯨꯔꯃꯥ ꯚꯦꯂꯤ ꯑꯃꯗꯤ ꯕꯔꯥꯛ ꯚꯦꯂꯤꯒꯤ ꯃꯅꯨꯡ ꯆꯟꯕ ꯀꯁꯥꯔ, ꯇ꯭ꯔꯤꯄꯨꯔꯥ, ꯁꯤꯜꯍꯦꯠꯇ ꯇꯥꯔꯤꯕ ꯃꯅꯤꯄꯨꯔꯤꯁꯤꯡ ꯑꯁꯤ ꯂꯥꯟꯖꯦꯜꯂꯛꯄ ꯑꯣꯏꯅ ꯎꯕ ꯑꯁꯤ ꯑꯔꯥꯟꯕꯅꯤ꯫ ꯍꯥꯏꯔꯤꯕ ꯂꯝꯁꯤꯡ ꯑꯁꯤ ꯃꯩꯇꯩ ꯅꯤꯡꯊꯧꯒꯤ ꯃꯈꯥꯗ ꯂꯩꯔꯝꯕ ꯃꯅꯤꯄꯨꯔꯤꯁꯤꯡꯒꯤ ꯑꯁꯦꯡꯕ ꯂꯝꯅꯤ ꯍꯥꯏꯕꯁꯤ ꯊꯨꯝꯈꯣꯡꯂꯣꯟ ꯑꯃꯗꯤ ꯈꯝꯂꯥꯡ ꯋꯥꯄꯨ ꯑꯔꯤꯕ ꯌꯨꯔꯦꯡꯄꯨ ꯂꯝꯆꯠ ꯑꯔꯤꯕ ꯍꯥꯏꯕ ꯄꯨꯌꯥ ꯂꯥꯏꯔꯤꯛ ꯑꯅꯤ ꯑꯁꯤꯗ ꯃꯌꯦꯛ ꯁꯦꯡꯅ ꯌꯥꯎꯔꯤ꯫ ꯃꯁꯤꯒꯤ ꯃꯊꯛꯇ ꯃꯐꯝꯁꯤꯡ ꯑꯁꯤꯗ ꯇꯥꯔꯤꯕ ꯃꯅꯤꯄꯨꯔꯤꯁꯤꯡꯅꯁꯨ ꯃꯐꯝꯁꯤꯡ ꯑꯁꯤ ꯃꯅꯤꯄꯨꯔꯤꯁꯤꯡꯒꯤꯅꯤ ꯍꯥꯏꯗꯨꯅ ꯉꯥꯛ ꯁꯦꯟꯗꯨꯅ ꯂꯥꯛꯂꯤꯕꯅꯤ꯫ ꯑꯗꯨꯕꯨ ꯃꯐꯝ ꯑꯁꯤꯗ ꯇꯥꯔꯤꯕ ꯃꯅꯤꯄꯨꯔꯤꯁꯤꯡꯒꯤ ꯑꯋꯥꯠ ꯑꯄꯥ ꯑꯃꯗꯤ ꯑꯋꯥꯕꯁꯤꯡ ꯑꯁꯤ ꯃꯐꯝ ꯑꯗꯨꯒꯤ ꯂꯩꯉꯥꯛ ꯑꯃꯗꯤ ꯃꯅꯤꯄꯨꯔ ꯂꯩꯉꯥꯛꯅ ꯅꯤꯡꯊꯤꯅ ꯃꯤꯠꯌꯦꯡ ꯆꯪꯗꯕꯅ ꯃꯅꯤꯄꯨꯔꯤꯁꯤꯡꯒꯤ ꯁꯛꯇꯝ ꯅꯣꯡꯃ ꯅꯣꯡꯃꯒꯤ ꯃꯥꯡꯁꯤꯜꯂꯛꯂꯤ꯫ ꯙꯔꯃꯅꯒꯔꯗꯁꯨ ꯉꯁꯤ ꯐꯥꯎꯕ ꯂꯥꯏ ꯍꯔꯥꯎꯕꯒꯤ ꯊꯧꯔꯝ ꯄꯥꯡꯊꯣꯛꯄ ꯉꯝꯗꯕ ꯑꯗꯨ ꯎꯕꯗꯒꯤ ꯂꯥꯏꯅꯤꯡꯊꯧ ꯁꯅꯥꯃꯍꯤ ꯇꯦꯝꯄꯜ ꯕꯣꯔꯗꯅ ꯃꯐꯝ ꯑꯁꯤꯗ ꯃꯅꯤꯄꯨꯔꯤꯗꯒꯤ ꯑꯃꯥꯏꯕ ꯑꯃꯥꯏꯕꯤꯁꯤꯡ ꯄꯨꯔꯛꯇꯨꯅ ꯂꯥꯏ ꯍꯔꯥꯎꯕꯒꯤ ꯊꯧꯔꯝ ꯑꯁꯤ ꯄꯥꯡꯊꯣꯛꯄ ꯍꯧꯗꯨꯅ ꯑꯩꯈꯣꯏꯒꯤ ꯌꯨꯅꯤꯇꯤ ꯑꯗꯨ ꯁꯥꯒꯠꯅꯕ ꯍꯣꯠꯅꯕꯅꯤ꯫ ꯃꯔꯝ ꯑꯗꯨꯅ ꯃꯅꯤꯄꯨꯔꯒꯤ ꯋꯥꯡꯃꯗ ꯂꯩꯔꯤꯕꯁꯤꯡꯅꯁꯨ ꯑꯩꯈꯣꯏꯒꯤ ꯅꯥꯠ ꯆꯠꯅꯕꯤ ꯀꯌꯥ ꯑꯗꯨ ꯅꯤꯡꯊꯤꯅ ꯉꯥꯛꯇꯨꯅ ꯐꯨꯔꯨꯞ ꯑꯁꯤꯒꯤ ꯑꯄꯨꯟꯕ ꯁꯛꯇꯝ ꯑꯗꯨ ꯑꯃꯨꯛ ꯍꯟꯅ ꯁꯥꯒꯠꯅꯕ ꯍꯣꯠꯅꯕ ꯃꯇꯝ ꯑꯣꯏꯔꯦ ꯍꯥꯏꯅꯁꯨ ꯃꯍꯥꯛꯅ ꯃꯈꯥ ꯇꯥꯈꯤ꯫ ꯈꯟꯅꯕ ꯋꯥꯈꯜ ꯑꯃ, ꯑꯩꯈꯣꯏ ꯁꯣꯝꯗ ꯅꯣꯡꯆꯨꯞ ꯂꯝꯗ ꯇꯥꯔꯤꯕ ꯃꯩꯇꯩꯁꯤꯡ ꯑꯁꯦ ꯃꯅꯤꯄꯨꯔꯗꯒꯤ ꯑꯋꯥꯅ ꯆꯍꯤ 7 ꯈꯨꯟꯇꯥꯛꯄꯗ ꯆꯦꯟꯈꯤꯕꯅꯤ ꯍꯥꯏꯅ ꯑꯩꯈꯣꯏ ꯁꯟꯗꯣꯛꯄ ꯋꯥꯐꯝꯁꯦ, ꯃꯁꯤ ꯌꯥꯝꯅ ꯂꯥꯟꯕ ꯋꯥꯅꯤ꯫ ꯃꯁꯤ ꯊꯥꯖꯕꯤꯒꯅꯨ꯫ ꯇꯁꯦꯡꯕ ꯁꯤꯗꯒꯤ ꯍꯥꯟꯅ ꯂꯩꯔꯝꯃꯕꯅꯤ꯫ ꯃꯔꯝꯗꯤ ꯑꯩꯈꯣꯏ ꯂꯥꯏ ꯍꯥꯛꯇꯛꯇꯒꯤ ꯑꯔꯤꯕ ꯄꯨꯌꯥ ꯂꯥꯏꯔꯤꯛꯁꯤꯡꯗ ꯁꯤꯒꯤ ꯅꯣꯡꯆꯨꯞ ꯂꯝꯗꯝꯗ ꯑꯩꯈꯣꯏꯒꯤ ꯃꯤꯁꯤꯡꯅ ꯂꯩꯔꯛꯄꯒꯤ ꯋꯥꯔꯤꯁꯤꯡꯁꯦ ꯏꯇꯠ ꯇꯠꯇꯅ ꯏꯕꯅꯤ꯫ ꯂꯥꯏ ꯍꯔꯥꯎꯕ ꯍꯧꯗꯣꯛꯄꯒꯤ ꯊꯧꯔꯝ ꯑꯗꯨꯒ ꯃꯔꯤ ꯂꯩꯅꯅ ꯏꯃꯥ ꯄꯥꯟꯊꯣꯏꯕꯤ ꯊꯧꯒꯜ ꯀꯥꯡꯂꯨꯞꯀꯤ ꯄ꯭ꯔꯦꯁꯤꯗꯦꯟꯠ ꯅꯥꯎꯔꯦꯝ ꯗꯤꯄꯛ ꯁꯤꯡꯍ ꯑꯃꯗꯤ ꯏꯔꯝꯗꯝ ꯀꯟꯕ ꯑꯄꯨꯟꯕ ꯂꯨꯞ ꯏꯀꯜꯒꯤ ꯁꯦꯀ꯭ꯔꯦꯇꯔꯤ ꯋꯥꯍꯦꯡꯕꯝ ꯂꯨꯋꯥꯡꯂꯩꯃꯅꯁꯨ ꯋꯥꯐꯝ ꯀꯌꯥ ꯐꯣꯡꯗꯣꯛꯈꯤ꯫ ꯊꯧꯔꯝ ꯑꯗꯨꯒꯤ ꯃꯅꯨꯡ ꯆꯟꯅ ꯂꯥꯏꯅꯤꯡꯊꯧ ꯁꯅꯥꯃꯍꯤ ꯇꯦꯝꯄꯜ ꯕꯣꯔꯗꯀꯤ ꯃꯥꯏꯀꯩꯗꯒꯤ ꯏꯃꯥ ꯄꯥꯟꯊꯣꯏꯕꯤ ꯊꯧꯒꯜ ꯀꯥꯡꯂꯨꯞ ꯀꯥꯃꯦꯁ꯭ꯋꯔꯗ ꯁꯛꯈꯪ ꯆꯦ ꯑꯃꯁꯨ ꯂꯥꯟꯊꯣꯛꯈꯤ ꯍꯥꯏꯔꯤ꯫ ꯀꯥꯡꯄꯣꯛꯄꯤ ꯗꯤꯁꯇ꯭ꯔꯤꯛꯀꯤ ꯃꯅꯨꯡ ꯆꯟꯅ ꯂꯩꯕ ꯀꯣꯟꯁꯥꯈꯨꯜ ꯚꯤꯂꯦꯖꯇ ꯁꯣꯂꯣ ꯋꯥꯀꯔ ꯃꯅꯤꯀꯥꯟꯇ ꯃꯨꯇꯨꯝ ꯑꯃꯗꯤ DM college of ꯁꯥꯏꯟꯁꯀꯤ ꯕꯣꯇꯅꯤ ꯗꯤꯄꯥꯔꯠꯃꯦꯟꯠꯀꯤ ꯃꯍꯩꯔꯣꯏꯁꯤꯡꯅ ꯎ ꯆꯥꯔꯥ ꯀꯌꯥ ꯉꯔꯥꯡ ꯊꯥꯈ꯭ꯔꯦ꯫ ꯄꯟꯕ ꯌꯥꯏ, ꯁꯣꯂꯣ ꯋꯥꯀꯔ ꯃꯅꯤꯀꯥꯟꯇ ꯃꯨꯇꯨꯝ ꯑꯁꯤ We for You Foundation ꯃꯅꯤꯄꯨꯔꯅ ꯁ꯭ꯄꯣꯟꯁꯔ ꯇꯧꯔꯒ ꯃꯅꯤꯄꯨꯔꯗꯒꯤ ꯑꯁꯥꯝ ꯐꯥꯎꯕ ꯈꯣꯡꯅ ꯆꯠꯇꯨꯅ No to Drugs and a Green Worldꯒꯤ ꯄꯥꯎꯖꯦꯜ ꯃꯈꯥꯗ ꯎ ꯄꯥꯝꯕꯤ 1000 ꯍꯦꯟꯅ ꯊꯥꯈꯤꯕꯗ ꯅꯠꯇꯅ ꯎꯁꯤꯡ ꯑꯗꯨꯁꯨ ꯍꯤꯡꯂꯤꯕ꯭ꯔꯥ ꯅꯠꯇ꯭ꯔꯒ ꯁꯤꯈ꯭ꯔꯕ꯭ꯔꯥ ꯍꯥꯏꯕꯒꯤ ꯁꯔꯚꯦꯁꯨ ꯍꯧꯖꯤꯛ ꯍꯧꯖꯤꯛꯃꯛ ꯆꯠꯂꯤꯕ ꯃꯤꯑꯣꯏ ꯑꯃꯅꯤ꯫ ꯃꯍꯥꯛ ꯃꯅꯤꯄꯨꯔ ꯃꯩꯇꯩ ꯅꯨꯡꯁꯥ ꯍꯥꯏꯕ ꯃꯤꯡꯊꯣꯟ ꯐꯪꯕꯇ ꯅꯠꯇꯅ ꯇꯣꯉꯥꯟ ꯇꯣꯉꯥꯟꯕ ꯑꯦꯋꯥꯔꯗ ꯀꯌꯥꯁꯨ ꯐꯪꯈ꯭ꯔꯦ꯫ ꯍꯟꯗꯛ ꯆꯍꯤꯒꯤ ꯑꯣꯏꯅꯁꯨ ꯅꯦꯁꯅꯦꯜ ꯑꯦꯄ꯭ꯔꯤꯁꯤꯌꯦꯁꯟ ꯁꯔꯇꯤꯐꯤꯀꯦꯠ ꯐꯪꯕ ꯂꯩꯈ꯭ꯔꯕꯅꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯂꯨꯄꯥ ꯀ꯭ꯔꯣꯔ 1 ꯂꯥꯈ 23 ꯔꯣꯝꯒꯤ ꯑꯣꯏꯒꯗꯕ ꯕ꯭ꯔꯥꯎꯟ ꯁꯨꯒꯔ ꯑꯁꯥꯝ ꯔꯥꯏꯐꯜꯁꯅ ꯇꯣꯉꯥꯟ ꯇꯣꯉꯥꯟꯕ ꯃꯐꯝꯗꯒꯤ ꯐꯥꯒꯠꯈ꯭ꯔꯦ꯫ ꯏꯝꯐꯥꯜ ꯏꯁ ꯗꯤꯁꯇ꯭ꯔꯤꯛ ꯄꯨꯂꯤꯁ ꯀꯃꯥꯟꯗꯣꯒꯤ ꯇꯤꯝ ꯑꯃꯅꯁꯨ ꯇ꯭ꯔꯛ ꯑꯃꯗꯒꯤ ꯍꯦꯔꯣꯏꯟ ꯀꯦꯖꯤ 2 ꯒ꯭ꯔꯥꯝ 228ꯒ ꯀꯣꯟꯅꯅ ꯃꯤꯑꯣꯏ ꯑꯅꯤ ꯐꯥꯒꯠꯄ ꯉꯝꯈ꯭ꯔꯦ꯫ ꯃꯇꯥꯡ ꯑꯁꯤꯗ ꯍꯧꯖꯤꯛꯀꯤ ꯑꯣꯏꯅꯗꯤ ꯅ꯭ꯌꯨꯁ ꯑꯞꯗꯦꯠ ꯂꯣꯏꯁꯤꯟꯖꯔꯦ꯫ ꯃꯈꯥ ꯇꯥꯕ ꯄꯥꯎꯒꯤꯗꯃꯛ ꯅꯨꯃꯤꯠ ꯌꯨꯡꯕ ꯄꯨꯡ 12ꯒꯤ ꯏꯪꯂꯤꯁ ꯅ꯭ꯌꯨꯁ ꯑꯞꯗꯦꯠ ꯃꯤꯠꯌꯦꯡ ꯇꯥꯕꯤꯁꯤ꯫ Adarsh Eye Clinic, a unit of Adarsh Medicare Services, Porompat JNIMS Main Gate, opposite Axis Bank. OPD timing, 8:30 AM to 4:30 PM, Monday to Saturday, 8:30 AM to 12:30 PM on Sunday. Facilities available: comprehensive eye care, cataract surgery, glaucoma clinic, oculogy, oncology and aesthetic clinic, cornea and dry eye clinic, medical retina, optical store, OCT, perimetry, YAG laser. Free OPD every Saturday. Please contact 6009108789. ꯅꯍꯥꯛ ꯄꯨꯛꯅꯤꯡ ꯋꯥꯈꯜꯒꯤ ꯑꯅꯥꯕ ꯂꯩꯕ꯭ꯔꯥ? ꯗ꯭ꯔꯒ ꯑꯦꯗꯤꯛꯁꯟ ꯑꯃꯗꯤ ꯃꯦꯟꯇꯦꯜ ꯗꯤꯁꯑꯣꯔꯗꯔ ꯇ꯭ꯔꯤꯠꯃꯦꯟꯠꯀꯤꯗꯃꯛ ꯑꯗꯣꯝ ꯀꯔꯤꯒꯤ ꯋꯥꯔꯤ? ꯃꯅꯤꯄꯨꯔꯗ ꯏꯍꯥꯟ ꯍꯥꯟꯕ ꯑꯣꯏꯅ Rehabilitation and Child Care Centre꯫ ꯏꯟꯈꯠꯂꯛꯂꯤꯕ ꯅꯍꯥꯁꯤꯡꯒꯤꯗ ꯑꯣꯏꯕ ꯑꯦꯛꯁꯄꯤꯔꯤꯌꯦꯟꯁ ꯂꯩꯔꯕ ꯗꯣꯛꯇꯔꯁ ꯑꯃꯗꯤ ꯀ꯭ꯂꯤꯅꯤꯀꯦꯜ ꯁꯥꯏꯀꯣꯂꯣꯖꯤꯁꯠꯁꯤꯡꯅ ꯂꯥꯌꯦꯡꯖꯔꯤ꯫ ꯑꯦꯛꯁꯄꯔꯠꯁꯤꯡꯅ ꯀꯥꯎꯟꯁꯦꯂꯤꯡ ꯄꯤꯕ, 24x7 CCTV ꯀꯦꯃꯦꯔꯥꯗ ꯃꯣꯅꯤꯇꯔ ꯇꯧꯗꯨꯅ ꯀꯨꯞꯅ ꯁꯦꯟꯅꯕ, morning yoga, healthy diets, weekly health checkup, intensive daily routine꯫ ꯑꯋꯥꯕ ꯀꯌꯥꯗꯒꯤ ꯉꯥꯛꯊꯣꯛꯅꯕ ꯂꯩꯖꯔꯦ ꯌꯥꯏꯄꯣꯛꯄ Rehabilitation and Child Care Centre, Kwakeithel ꯑꯈꯥꯝ ꯂꯩꯀꯥꯏ꯫ ꯑꯗꯣꯝꯒꯤ ꯃꯊꯧ ꯇꯥꯔꯕꯗꯤ ꯅꯥꯀꯟꯗ ꯄꯤꯖꯔꯤꯕ ꯀꯣꯟꯇꯦꯛ ꯅꯝꯕꯔ ꯑꯁꯤꯗ ꯄꯥꯎ ꯐꯥꯎꯕꯤꯔꯛꯎ꯫